ꯃꯌꯥꯝ welcome back ꯉꯁꯤꯗꯤ ꯆꯝꯐꯨꯠ ꯐꯨꯠꯅꯕ ꯀꯣꯂꯤ ꯍꯋꯥꯏ ꯑꯃꯨꯛ ꯍꯦꯛꯎꯔꯁꯦ ꯑꯗꯨꯒ ꯉꯁꯤꯗꯤ ꯃꯃꯥꯒꯁꯨ ꯕꯖꯥꯔ ꯆꯠꯇꯣꯏꯅꯦ ꯑꯗꯨꯗꯤ ꯚꯤꯗꯤꯑꯣꯁꯦ ꯃꯈꯥ ꯇꯥꯅ ꯁꯨꯝ ꯌꯦꯡꯃꯤꯟꯅꯔꯁꯦ ꯑꯩꯈꯣꯏ ꯇꯣꯡꯇꯣꯡꯁꯦ ꯏꯅꯦꯝ ꯅꯦꯝꯒꯩ ꯃꯁꯥꯒꯁꯦ ꯌꯥꯝ ꯐꯕꯅꯦ ꯃꯈꯨꯠꯀꯁꯦ ꯄꯤꯛꯇ꯭ꯔꯨ ꯄꯤꯛꯑꯒ ꯍꯥꯏ ꯃꯌꯥꯝ ꯉꯁꯤꯗꯤ ꯕꯖꯥꯔ ꯆꯠꯂꯨꯒꯦ ꯃꯃꯥꯒ ꯑꯗꯨꯗꯤ ꯄꯨꯟꯅ ꯌꯦꯡꯃꯤꯟꯅꯔꯁꯦ ꯑꯩꯈꯣꯏ ꯃꯥ ꯌꯣꯡꯆꯥꯛ ꯈꯟꯊꯈꯤꯗꯣꯔꯦ ꯃꯁꯥꯏꯗ ꯑꯇꯦꯟ ꯑꯇꯦꯟꯕꯗꯤ ꯌꯥꯝ ꯌꯥꯎꯏ ꯀꯥꯏꯋꯥꯏꯗꯩ ꯂꯧꯒꯦ ꯍꯥꯏꯅꯣ ꯃꯣꯔꯦ ꯑꯥꯗꯗꯤ ꯂꯩꯔꯔꯣꯏꯌꯦ ꯂꯧꯒꯦ ꯍꯥꯏꯔꯒꯅ ꯁ꯭ꯋꯥꯏꯗꯩ ꯂꯧꯔꯣ ꯁꯨꯝꯕ ꯄꯦꯀꯦꯠꯇ ꯂꯩꯇ꯭ꯔꯣ ꯄꯦꯀꯦꯠ ꯃꯆꯥ ꯃꯆꯥ ꯂꯥꯛꯄ ꯂꯩꯕ꯭ꯔꯣ ꯂꯩꯇꯦ ꯁꯨꯝꯕꯗꯔꯣ ꯑꯃ ꯈꯛꯇꯅꯤꯀꯣ ꯀꯌꯥꯅꯣ ꯑꯩꯈꯣꯏ ꯃꯥꯒ ꯆꯠꯃꯤꯟꯅꯕꯁꯤ ꯇꯥꯟꯅꯕꯒ ꯉꯝꯗꯦ ꯒꯣꯗ꯭ꯔꯣꯡ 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 ꯆꯠꯄꯗ ꯁꯣꯝꯒꯤꯁꯦ ꯁꯦꯝꯗꯣꯏ ꯇꯧ ꯂꯣꯏ ꯁꯤꯗꯣꯛ ꯂꯩꯔꯝꯃꯦꯀꯣ ꯅꯍꯥꯟꯗꯤ ꯁꯤꯗꯣꯛꯍꯧꯗꯕꯅꯦ 와살라브라 mi ngay bese wai mi ngaibada koyeng koyeng yengaga khange ibo kaidai ꯁꯦꯟꯗ꯭ꯔꯥꯗꯒꯤ ꯂꯥꯞꯄꯦꯀꯣ ꯑꯌꯨꯛꯇ ꯂꯥꯛꯏꯔꯣ ꯀꯌꯥꯝ ꯁꯤꯠꯈ꯭ꯔꯒꯦ ꯉꯁꯤꯒꯤ ꯁꯤꯠꯇꯦ ꯏꯕꯦꯝꯃ ꯀꯃꯥꯏꯅ ꯇꯧꯔꯤꯅꯣ ꯑꯦ ꯗꯥꯔꯂꯤꯡ ꯍꯣꯏ ꯗꯥꯔꯂꯤꯡ ꯗꯥꯔꯂꯤꯡꯁꯦ ꯀꯧꯕ ꯇꯥꯈꯤꯗ꯭ꯔꯦ mi ngaibasisu wai ꯂꯪꯗ ꯄꯥꯏꯕꯤꯁꯦ ꯆꯥꯝ ꯆꯥꯝꯃ ꯂꯥꯎ ꯐꯥꯎ ꯂꯧꯋꯦ ꯑꯩꯈꯣꯏꯗꯨꯝ ꯆꯥꯎꯁꯨ ꯀꯨꯏꯍꯦ ꯉꯁꯥꯏ ꯄꯨꯡ 10ꯗꯒꯤ ꯍꯧꯖꯤꯛ ꯐꯥꯎꯕ ꯂꯣꯏꯗ꯭ꯔꯤꯕ ꯑꯩꯈꯣꯏꯐꯥꯎꯗ ꯄꯣꯠ ꯃꯌꯥꯝ ꯂꯩꯕ ꯂꯣꯏꯁꯜꯂꯛꯑꯦ ꯀꯀꯥ ꯁꯤꯁꯦ ꯏꯟꯊꯣꯛꯄꯤꯌꯨ ꯅꯨꯡꯁꯥ ꯁꯥꯔꯀꯥꯟꯗ ꯕꯖꯥꯔ ꯆꯠ ꯌꯥꯄꯣꯠꯇꯦ ꯁꯤꯒꯦ ꯇꯧꯏ ꯁꯥꯕꯗ ꯉꯁꯤꯁꯦ ꯄꯥꯛꯅꯝ ꯆꯥꯅꯤꯡꯕꯒꯤꯀꯣ ꯅꯨꯡꯗꯥꯡꯁꯤꯗ ꯍꯧꯖꯤꯛ ꯄꯥꯛꯅꯝ ꯅꯝꯃꯦ ꯑꯗꯨꯒ ꯆꯥꯊꯣꯛꯑꯅꯤ ꯑꯩꯈꯣꯏ
ꯃꯌꯥꯝ ꯚꯤꯗꯤꯑꯣꯁꯦ ꯁ꯭ꯋꯥꯏꯗ ꯁꯨꯝ ꯂꯣꯏꯁꯤꯟꯖꯔꯒꯦ ꯃꯌꯥꯝ ꯁꯕꯁꯀ꯭ꯔꯥꯏꯕ ꯇꯧꯕꯤꯔꯝꯃꯣ ꯂꯥꯏꯛ ꯑꯃꯗꯤ ꯀꯃꯦꯟꯁꯨ ꯇꯧꯕꯤꯔꯝꯃꯣ ꯕꯥꯏ ꯕꯥꯏ